ꯑꯩꯈꯣꯏꯒꯤ ꯃꯦꯗꯥꯝ ꯃꯤꯁ ꯆꯥꯎꯕ, ꯗꯤꯄꯥꯔꯠꯃꯦꯟ ꯑꯣꯐ ꯃꯦꯊꯃꯦꯇꯤꯛꯁꯀꯤ ꯍꯥꯌꯔ ꯑꯃꯁꯨꯡ ꯍꯥꯌꯔ ꯀ꯭ꯂꯥꯁꯦꯁ ꯇꯥꯛꯏꯕ ꯑꯣꯖꯥꯅꯤ꯫ ꯑꯍꯥꯟꯕꯃꯛꯇꯗ ꯂꯦꯡꯕꯤꯔꯛꯏꯕ ꯄꯦꯔꯦꯟꯁ ꯑꯦꯟ ꯒꯥꯔꯖꯤꯌꯟꯕꯨ ꯈꯨꯔꯨꯝꯖꯔꯤ꯫ ꯑꯩꯒꯤ ꯃꯤꯡ ꯆꯥꯎꯕ ꯀꯧꯏ, ꯑꯗꯨꯒ ꯑꯩ ꯈꯨꯔꯥꯏꯗꯒꯤꯅꯤ꯫ ꯑꯩ ꯍꯧꯖꯤꯛ ꯍꯧꯖꯤꯛ ꯀ꯭ꯂꯥꯁ 9Bꯒꯤ ꯀ꯭ꯂꯥꯁ ꯇꯤꯆꯔ ꯑꯣꯏꯅ ꯂꯩꯖꯔꯤ꯫ ꯑꯩꯅ ꯄꯦꯔꯦꯟꯁꯁꯤꯡꯗ ꯍꯥꯏꯖꯅꯤꯡꯕꯗꯤ, ꯀ꯭ꯂꯥꯁ 9 ꯍꯥꯏꯕꯁꯦ 8ꯀ ꯃꯥꯟꯅꯗꯕ ꯁ꯭ꯇꯦꯖ ꯑꯃꯗ ꯂꯩꯔꯦ꯫ ꯍꯥꯏꯕꯗꯤ ꯀ꯭ꯂꯥꯁ 8 ꯐꯥꯎꯗꯗꯤ ꯑꯩꯈꯣꯏꯅ ꯁ꯭ꯀꯨꯜꯅ ꯑꯣꯏꯅ ꯑꯦꯛꯖꯥꯝꯁꯦ ꯂꯧꯕꯁꯤꯗ ꯀꯩꯗꯧꯋꯦ, ꯁꯦꯂꯦꯕꯁ ꯂꯣꯏꯔꯒꯁꯨ ꯂꯣꯏꯗ꯭ꯔꯒꯁꯨ ꯑꯩꯈꯣꯏꯅ ꯇꯥꯛꯏꯕ ꯄꯣꯔꯁꯟꯗꯨꯗꯒꯤ ꯀꯣꯏꯁꯟꯁꯦ ꯁꯦꯝꯕ ꯌꯥꯕꯒꯤ ꯃꯇꯥꯡꯗꯨ ꯑꯣꯏꯔꯝꯃꯤ꯫ ꯑꯗꯣ ꯀ꯭ꯂꯥꯁ 9ꯗꯒꯤꯗꯤ ꯀꯩꯗꯧꯔꯒꯦ ꯍꯥꯏꯕꯗ, ꯃꯣꯏꯁꯦ ꯇꯣꯇꯦꯜꯂꯤ ꯆꯦꯟꯖ ꯇꯧꯔꯛꯄ꯫ ꯍꯥꯏꯕꯗꯤ ꯑꯦꯛꯖꯥꯝꯁꯤꯗ ꯃꯣꯏ ꯁꯦꯂꯦꯕꯁꯁꯦ ꯂꯣꯏꯅꯃꯛ ꯀꯣꯚꯔ ꯑꯣꯏꯅ ꯀꯣꯏꯁꯟ ꯍꯪꯕꯒꯤ ꯃꯑꯣꯡꯁꯦ ꯂꯥꯛꯄ ꯑꯣꯏꯔꯛꯄꯅꯤꯅ ꯑꯉꯥꯡꯁꯤꯡꯗꯁꯨ ꯈꯔꯗꯤ ꯋꯥꯏ꯫ ꯋꯥꯔꯒꯁꯨ ꯑꯩꯅ ꯍꯥꯏꯖꯅꯤꯡꯉꯤꯁꯦ ꯄꯦꯔꯦꯟꯁꯁꯤꯡꯗ, ꯑꯉꯥꯡꯁꯤꯡꯁꯦ ꯆꯥꯡ ꯅꯥꯏꯅ ꯁ꯭ꯀꯨꯜ ꯀꯥꯍꯟꯕꯤꯔꯛꯎ꯫ ꯍꯧꯖꯤꯛꯐꯥꯎꯗ ꯑꯩꯅ ꯈꯟꯖꯕꯗ, ꯀ꯭ꯂꯥꯁ 9ꯒꯤ ꯑꯣꯏꯅ ꯑꯦꯗꯃꯤꯁꯟꯗꯤ ꯇꯧꯔꯕ, ꯑꯗꯨꯒ 19 ꯗꯦꯖ, ꯑꯩꯈꯣꯏꯒꯤ, ꯑꯩꯒꯤ ꯑꯍꯥꯟꯕꯗ ꯃꯃꯥꯡꯗ ꯂꯩꯕꯤꯈꯤꯕ ꯀꯂꯦꯛꯇꯔꯅꯁꯨ ꯍꯥꯏꯕꯤꯈꯤꯕ, 19 ꯗꯦꯖ ꯀ꯭ꯂꯥꯁ ꯇꯧꯔꯕ ꯋꯥꯔꯀꯤꯡ ꯗꯦꯖꯁꯤꯒꯤ ꯃꯅꯨꯡꯗ ꯁ꯭ꯇꯤꯜ ꯅꯥꯎ ꯄ꯭ꯔꯖꯦꯟ ꯑꯣꯏꯗꯕ ꯑꯉꯥꯡ ꯌꯥꯎꯔꯤꯕ꯫ ꯑꯗꯣ ꯌꯥꯎꯕꯅ ꯀꯔꯤ ꯇꯧꯔꯛꯀꯗꯒꯦ ꯍꯥꯏꯕꯗ, ꯃꯣꯏꯗꯗꯤ ꯍꯥꯟꯅꯒꯤ ꯃꯣꯏꯒꯤ ꯍꯦꯕꯤꯠꯁꯦ ꯍꯧꯖꯤꯛꯐꯥꯎꯗ ꯑꯉꯥꯡꯁꯤꯡꯒꯤ ꯍꯦꯕꯤꯠꯁꯤꯡꯁꯤꯅ ꯀꯩꯗꯧꯒꯦ ꯍꯥꯏꯕꯗ, ꯀ꯭ꯂꯥꯁ 8ꯇ ꯂꯩꯈꯤꯕ ꯃꯣꯏꯒꯤ ꯆꯠꯅꯕꯤꯗꯣ, ꯑꯗꯨꯗ ꯑꯗꯨꯝ ꯃꯣꯏꯁꯦ ꯄ꯭ꯔꯦꯛꯇꯤꯁ ꯇꯧꯒꯦ ꯍꯦꯛ ꯍꯦꯛ ꯇꯧꯔꯛꯄꯁꯦ ꯊꯦꯡꯅꯖꯩꯌꯦꯕꯀꯣ꯫ ꯑꯗꯨꯏꯗꯨꯅ ꯑꯩꯈꯣꯏꯅ ꯀꯩꯅꯣ ꯇꯧꯋꯦ, ꯑꯉꯥꯡ, ꯍꯣꯏ, ꯑꯉꯥꯡ ꯈꯔꯕꯨꯗꯤ ꯌꯥꯝ ꯐꯖꯅ ꯏꯁꯇ꯭ꯔꯤꯛꯂꯤ ꯑꯩꯈꯣꯏꯅ ꯏꯟꯁꯇ꯭ꯔꯛ ꯇꯧꯔꯤꯕꯁꯦ ꯃꯣꯏ ꯐꯣꯂꯣ ꯇꯧꯋꯤ, ꯑꯗꯣ ꯈꯔ ꯑꯉꯥꯡ ꯑꯃꯗꯤ ꯑꯩꯈꯣꯏꯅ ꯍꯥꯏꯔꯤꯕ ꯄꯣꯠꯁꯦ ꯃꯣꯏꯁꯦ ꯑꯟꯗꯔꯁ꯭ꯇꯦꯟ ꯇꯧꯕ ꯉꯝꯗꯕ ꯑꯉꯥꯡ ꯈꯔꯗꯤ ꯌꯥꯎꯋꯦꯕ꯫ ꯑꯗ ꯌꯥꯎꯔꯤꯕ ꯑꯉꯥꯡꯁꯤꯡꯁꯦ ꯑꯩꯈꯣꯏꯅꯁꯨ, "ꯑꯦ, ꯃꯣꯏꯁꯦ ꯁꯨꯃꯥꯏꯅ ꯇꯧꯒꯗꯕꯅꯤ, ꯁꯨꯃꯥꯏꯅ ꯇꯧꯒꯗꯕꯅꯤ" ꯍꯥꯏꯕꯁꯦ ꯑꯩꯈꯣꯏꯅꯁꯨ ꯑꯗꯨꯝ ꯃꯣꯏꯗ ꯑꯦꯗꯚꯥꯏꯁ ꯄꯤꯖꯔꯛꯀꯦ, ꯏꯟꯁꯇ꯭ꯔꯛꯁꯟ ꯄꯤꯖꯔꯛꯀꯦ꯫ ꯑꯗꯨꯒ ꯂꯣꯏꯅ ꯂꯣꯏꯅꯅ ꯄꯦꯔꯦꯟꯁꯁꯤꯡꯅꯁꯨ ꯑꯉꯥꯡꯁꯤꯡꯁꯤꯗ, "ꯑꯦ, ꯅꯣꯏꯁꯦ ꯁꯤꯒꯤ ꯁ꯭ꯇꯦꯖꯁꯤ ꯌꯧꯔꯕꯅꯤꯅ ꯅꯣꯏ ꯍꯥꯟꯅꯒꯤ ꯆꯠꯅꯕꯤꯗꯣ ꯑꯣꯏꯕ ꯌꯥꯗ꯭ꯔꯦ, ꯑꯗꯨꯏꯗꯨꯅ ꯅꯣꯏꯁꯨ ꯅꯣꯏꯒꯤ ꯂꯝꯆꯠ ꯁꯥꯖꯠꯁꯦ ꯈꯔ ꯈꯔ ꯍꯣꯡꯕꯤꯔꯣ, ꯍꯣꯡꯉꯣ ꯍꯥꯏꯕꯒꯤ ꯑꯦꯗꯚꯥꯏꯁꯁꯤꯃꯁꯨ ꯈꯔ ꯄꯤꯍꯟꯖꯅꯤꯡꯕ꯫ ꯑꯗꯨꯒ ꯑꯃꯨꯛ ꯑꯃꯔꯣꯝꯗ ꯍꯥꯏꯖꯒꯗꯕꯗ, ꯑꯩꯈꯣꯏꯁꯦ, ꯑꯩꯁꯨ ꯃꯦꯠꯁꯀꯤ ꯑꯣꯖꯥꯅꯤꯀꯣ꯫ ꯃꯦꯠꯁꯀꯤ ꯑꯣꯖꯥꯁꯤꯗ ꯑꯩꯈꯣꯏ ꯃꯦꯠꯁꯀꯤ ꯑꯣꯏꯅ ꯑꯣꯖꯥ ꯑꯅꯤ ꯆꯪꯉꯦꯕ, ꯃꯣꯏ ꯑꯦꯕ꯭ꯔꯤ ꯀ꯭ꯂꯥꯁꯀꯤ ꯑꯣꯏꯅ, ꯀ꯭ꯂꯥꯁ 9ꯒꯤ꯫ ꯑꯣꯖꯥ ꯑꯃꯅ ꯁꯥꯔ ꯕꯤꯀꯥꯁ ꯀꯧꯏ, ꯑꯃꯅ ꯑꯩꯅ ꯆꯪꯉꯤ꯫ ꯆꯪꯕ ꯀꯥꯟꯁꯤꯗ ꯑꯩꯈꯣꯏ ꯑꯅꯤꯒꯤ ꯑꯣꯏꯅ ꯀꯔꯤ ꯗꯔꯀꯥꯔ ꯂꯩꯒꯦ ꯍꯥꯏꯕꯗ, ꯅꯣꯠꯕꯨꯛꯁꯦ ꯃꯔꯤ ꯗꯔꯀꯥꯔ ꯂꯩꯕ꯫ ꯑꯅꯤ ꯑꯃꯅ ꯀ꯭ꯂꯥꯁ ꯋꯥꯔꯛꯀꯤ, ꯑꯅꯤ ꯑꯃꯅ ꯍꯣꯝꯋꯥꯔꯛꯀꯤ꯫ ꯑꯗꯣ ꯀꯩꯗꯧꯒꯦ ꯍꯥꯏꯕꯗ, ꯑꯉꯥꯡ ꯈꯔ ꯑꯃꯗꯤ ꯍꯣꯝꯋꯥꯔꯛꯀ ꯀ꯭ꯂꯥꯁ ꯋꯥꯔꯛꯀꯁꯦ ꯅꯣꯠꯕꯨꯛꯁꯦ ꯀꯝꯕꯥꯏꯟ ꯇꯧꯔꯛꯄ ꯌꯥꯎꯋꯦꯕ꯫ ꯀꯝꯕꯥꯏꯟ ꯇꯧꯔꯛꯑꯒꯗꯤ ꯀꯃꯥꯏꯅ ꯇꯧꯒꯗꯒꯦ ꯍꯥꯏꯕꯗ, ꯑꯩꯅ ꯃꯥꯅ ꯉꯁꯥꯏ ꯀ꯭ꯂꯥꯁ ꯋꯥꯔꯛ ꯕꯨꯛꯇꯨꯗ ꯍꯣꯝꯋꯥꯔꯛꯁꯦ ꯇꯧꯔꯦ, ꯑꯩꯅ ꯀꯔꯦꯛꯁꯟ ꯇꯧꯔꯒ ꯑꯩꯉꯣꯟꯗ ꯂꯩꯁꯟꯈ꯭ꯔꯦ꯫ ꯑꯗꯨ ꯑꯣꯏꯇꯥꯔꯗꯤ ꯃꯣꯏꯗ ꯀ꯭ꯂꯥꯁ ꯋꯥꯔꯛꯁꯤꯗ ꯏꯅꯤꯡꯉꯥꯏ ꯂꯩꯇꯕꯒꯤ, ꯑꯗꯨ ꯀꯩꯒꯤꯅꯣꯅ ꯍꯪꯉꯨꯕ ꯀꯥꯟꯗ, ꯅꯣꯠꯕꯨꯛ ꯂꯩꯗꯕꯒꯤꯅꯤ ꯍꯥꯏꯕꯒꯤ ꯋꯥꯁꯤ ꯑꯉꯥꯡꯈꯩꯅ ꯌꯥꯝꯅ ꯑꯟꯁꯔꯁꯦ ꯐꯪꯉꯦꯕꯀꯣ꯫ ꯐꯪꯉꯤꯕꯁꯦ ꯑꯩꯅ ꯄꯦꯔꯦꯟꯁꯇ ꯍꯥꯏꯖꯅꯤꯡꯉꯤꯗꯤ, ꯇꯁꯦꯡꯅ ꯑꯉꯥꯡꯈꯩꯅ ꯅꯣꯠꯕꯨꯛ ꯋꯥꯠꯂꯦ ꯍꯥꯏꯕꯁꯦ ꯄꯦꯔꯦꯟꯁꯇ ꯈꯪꯍꯟꯕꯤꯕ꯭ꯔꯥ, ꯅꯠꯇ꯭ꯔꯒꯅ ꯃꯣꯏꯅ ꯑꯣꯏꯅ ꯇꯧꯕ ꯇꯟꯕꯒꯤ ꯍꯥꯏꯔꯤꯕ꯭ꯔꯥ ꯍꯥꯏꯕꯁꯦ, ꯁꯤꯁꯨ ꯈꯪꯖꯅꯤꯡꯕ꯫ ꯑꯗꯣ ꯈꯪꯖꯅꯤꯡꯕꯁꯤ ꯀꯃꯥꯏꯅ ꯇꯧꯔꯒ ꯑꯩꯈꯣꯏꯅ ꯏꯟꯇꯔꯦꯛꯁꯟ ꯂꯩꯒꯗꯒꯦ ꯍꯥꯏꯕꯗ, ꯑꯩꯈꯣꯏꯒꯤ ꯑꯦꯕ꯭ꯔꯤ ꯀ꯭ꯂꯥꯁꯀꯤ ꯑꯣꯏꯅ ꯑꯩꯈꯣꯏ ꯋꯥꯠꯁꯑꯞ ꯒ꯭ꯔꯨꯞ ꯍꯥꯡꯖꯩꯀꯣ꯫ ꯍꯥꯡꯖꯕ ꯀꯥꯟꯁꯤꯗ ꯄꯦꯔꯦꯟꯁꯁꯤꯡꯅ ꯋꯥꯠꯁꯑꯞ ꯒ꯭ꯔꯨꯞꯇꯨꯗ ꯄꯦꯔꯦꯟꯁꯀꯤ ꯅꯝꯕꯔꯁꯤ ꯌꯥꯎꯏ ꯅꯠꯇ꯭ꯔꯒ ꯌꯥꯎꯗꯦ ꯍꯥꯏꯕꯁꯤꯃ ꯆꯦꯛ ꯇꯧꯕꯤꯔꯣ ꯑꯍꯥꯟꯕꯗ꯫ ꯀꯔꯤꯒꯨꯝꯕ ꯌꯥꯎꯗ꯭ꯔꯒꯗꯤ, "ꯑꯩꯒꯤ ꯋꯥꯠꯁꯑꯞ ꯅꯝꯕꯔꯁꯦ ꯋꯥꯠꯁꯑꯞ ꯒ꯭ꯔꯨꯞꯁꯤꯗ ꯌꯥꯎꯗꯦ, ꯑꯗꯨꯏꯗꯨꯅ ꯍꯥꯞꯄꯤꯌꯨ" ꯍꯥꯏꯔꯒ ꯀ꯭ꯂꯥꯁ ꯇꯤꯆꯔꯁꯤꯗ ꯅꯝꯕꯔꯁꯤꯡꯁꯦ ꯑꯉꯥꯡꯒꯤ ꯊ꯭ꯔꯨꯗꯒꯤ ꯑꯣꯏꯔꯁꯨ ꯑꯣꯔ ꯄꯦꯔꯦꯟꯁꯅꯕꯨ ꯑꯣꯏꯔꯁꯨ ꯑꯩꯈꯣꯏꯗ ꯑꯗꯨ ꯁꯕꯃꯤꯠ ꯇꯧꯕꯤꯔꯛꯑꯣ꯫ ꯑꯩꯈꯣꯏ ꯑꯗꯨ ꯉꯝꯃꯤꯈꯩ, ꯌꯥꯔꯤꯈꯩ ꯑꯩꯈꯣꯏꯅ ꯑꯗꯨ ꯍꯥꯞꯆꯤꯟꯅꯕ ꯍꯣꯠꯅꯖꯔꯛꯀꯦ꯫ ꯑꯗꯨꯒ ꯄꯦꯔꯦꯟꯁꯀ ꯑꯩꯈꯣꯏꯒ ꯏꯟꯇꯔꯦꯛꯁꯟꯁꯦ ꯐꯨꯜ ꯀꯣꯑꯣꯄꯔꯦꯁꯟ ꯄꯤꯅꯁꯤ ꯍꯥꯏꯕ ꯋꯥꯍꯩꯁꯦ ꯊꯝꯖꯔꯒ ꯃꯇꯥꯡꯁꯤ ꯂꯣꯏꯁꯤꯟꯖꯔꯒꯦ꯫ Thank you, Miss ꯆꯥꯎꯕ꯫ ꯁꯝꯂꯞꯅ ꯍꯥꯏꯔꯕꯗ, ꯇꯣꯏꯅ ꯁ꯭ꯀꯨꯜ, ꯆꯥꯡ ꯅꯥꯏꯅ ꯁ꯭ꯀꯨꯜ ꯀꯥꯍꯟꯅꯤꯡꯉꯤ, ꯁ꯭ꯀꯨꯜ ꯂꯦꯞꯍꯟꯅꯤꯡꯗꯦ꯫ ꯑꯣꯖꯥꯁꯤꯡ ꯄꯨꯝꯅꯃꯛ, ꯑꯣꯖꯥꯁꯤꯡꯒꯤꯁꯨ, ꯄꯦꯔꯦꯟꯁꯁꯤꯡꯁꯨ ꯑꯣꯏꯕꯤꯔꯝꯒꯅꯤ꯫ ꯄꯦꯔꯦꯟꯁꯁꯤꯡꯅꯁꯨ ꯏꯆꯥꯁꯤ, ꯂꯩꯔꯤꯕ ꯏꯆꯥꯁꯤꯡꯁꯨ ꯂꯦꯞꯍꯟꯅꯤꯡꯗꯕ ꯑꯃꯁꯨꯡ ꯇꯣꯏꯅ ꯁ꯭ꯀꯨꯜ ꯀꯥꯍꯟꯅꯤꯡꯉꯝꯒꯅꯤ꯫ ꯑꯗꯨꯕꯨ ꯀꯥꯗꯕ ꯌꯥꯎꯔꯛꯏꯁꯤꯅ ꯃꯔꯛꯁꯤꯗ ꯀꯗꯥꯏꯅꯣꯝꯗ ꯒꯦꯞ ꯂꯩꯔꯤꯕꯁꯤ, ꯃꯁꯤ ꯑꯩꯈꯣꯏ ꯃꯦꯟꯈꯠꯅꯅꯕ ꯍꯣꯠꯅꯃꯤꯟꯅꯁꯤ꯫